자갓기 마붕어 헤 고빈다 낭동나 파우드라수 땅카이바우디 파우자겠고 나나이부 ꯑꯗꯨꯒꯅꯦ ꯇꯥꯃꯣ ꯑꯩꯁꯦ ꯐꯥꯒꯤ ꯌꯥꯗꯕꯤ ꯃꯤ ꯑꯃꯅꯦ ꯇꯦꯝꯄꯔ ꯌꯥꯝ ꯐꯠꯇꯕꯤ ꯑꯃꯅꯦ ꯃꯁꯤꯃꯗꯤ ꯍꯥꯟꯅ ꯈꯪꯕꯤꯍꯧꯔꯣ ꯀꯔꯤꯒꯨꯝꯕ ꯑꯩꯕꯨ ꯕꯤꯇ꯭ꯔꯦꯒ ꯇꯧꯕꯤꯔꯝꯃꯕ ꯑꯩꯕꯨ ꯅꯥꯊꯩꯗꯨꯅꯒ ꯊꯝꯕꯤꯔꯝꯃꯕ ꯑꯦꯅꯤꯍꯣꯌꯥ ꯄ꯭ꯔꯤꯊꯤꯕꯤꯒꯤ ꯀꯥꯆꯤꯜ ꯑꯃꯗꯒꯤꯅ ꯀꯥꯆꯤꯜ ꯑꯃ ꯐꯥꯎꯕ ꯇꯥꯟꯅꯔꯨꯒ ꯐꯥꯔꯒ ꯍꯥꯠꯇꯣꯛꯀꯗꯕꯅꯤ Excellent! ꯇꯦꯝꯄꯔ ꯑꯗꯨ ꯐꯥꯎꯕꯗꯤ ꯑꯩꯅ ꯄꯥꯝꯖꯕꯗꯣ ꯊꯣꯛꯑꯦ ꯚꯤꯗꯤꯑꯣ ꯀꯣꯜ ꯑꯝꯇ ꯇꯧꯔꯛꯑꯣ ꯑꯩ ꯅꯪ ꯌꯥꯝ ꯎꯅꯤꯡꯉꯤ ꯈꯪꯍꯜꯂꯅꯨ ꯃꯩꯆꯥꯛ ꯑꯁꯦ ꯄꯨꯕ ꯉꯝꯗ꯭ꯔꯦ ꯊꯃꯣꯏꯁꯤꯗ ꯀꯔꯤ ꯔꯥꯒꯤ